ꯃꯌꯥꯝꯕꯨ ꯑꯍꯥꯟꯕꯃꯛꯇꯗ ꯏꯀꯣꯛꯅꯣꯟꯅ ꯇꯔꯥꯝꯅ ꯑꯣꯛꯆꯔꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯅꯅꯥꯎꯕꯤ 16 ꯁꯨꯕ ꯇꯥꯡꯀ꯫ ꯃꯇꯧ ꯑꯁꯨꯝ ꯇꯧꯅ ꯅꯅꯥꯎꯕꯤꯒꯤ ꯊꯋꯥꯏ ꯑꯗꯨꯕꯨ ꯀꯨꯟꯖꯣ ꯍꯥꯏꯔꯤꯕ ꯃꯥꯏꯕꯗꯨꯅ ꯃꯥꯒꯤ ꯃꯄꯥꯅ ꯅꯧꯅ ꯁꯥꯕ ꯌꯨꯝ ꯑꯗꯨꯒꯤ ꯗꯂꯥꯟ ꯃꯊꯛꯇ ꯊꯝꯕꯤꯔꯝꯃꯤ꯫ ꯑꯇꯣꯞꯄ ꯀꯗꯥꯏꯗꯁꯨ ꯍꯦꯟꯗꯣꯛꯄ ꯆꯠꯊꯣꯛꯄ ꯌꯥꯗꯦ꯫ ꯀꯔꯤꯒꯨꯝꯕ ꯆꯠꯊꯣꯛꯂꯝꯕ ꯇꯥꯔꯕꯗꯤ ꯅꯪꯒꯤ ꯊꯋꯥꯏ ꯑꯁꯤꯕꯨ ꯃꯐꯝ ꯑꯁꯤꯗ ꯂꯩꯍꯜꯂꯣꯏ ꯍꯥꯏꯕꯗꯒꯤ ꯌꯥꯝꯅ ꯀꯤꯅ ꯅꯅꯥꯎꯕꯤ ꯃꯐꯝ ꯑꯗꯨꯗ ꯌꯥꯝꯅ ꯋꯥꯅ ꯂꯩꯔꯛꯄꯅꯤ꯫ ꯑꯗꯨꯕꯨ ꯅꯨꯃꯤꯠ ꯑꯗꯨꯒꯤ ꯅꯣꯡꯉꯥꯟꯕꯗꯗꯤ ꯀꯝꯗꯧꯔꯤ? ꯃꯥꯏꯕ ꯀꯨꯟꯖꯣꯁꯨ ꯑꯗꯨꯝ ꯁꯤꯔꯦ ꯍꯥꯏꯕꯒꯤ ꯄꯥꯎ ꯇꯥꯈꯤ꯫ ꯅꯅꯥꯎꯕꯤꯗꯤ ꯄꯥꯎ ꯑꯗꯨ ꯇꯥꯈꯤꯕ ꯂꯩꯇꯦ꯫ ꯃꯥꯗꯤ ꯀꯔꯤꯃꯠꯇ ꯈꯪꯈꯤꯗꯦ꯫ ꯑꯇꯣꯞꯄ ꯈꯨꯟꯒꯤ ꯃꯤꯑꯣꯏꯁꯤꯡꯅ ꯈꯪꯈꯤꯕꯅꯤ, ꯄꯥꯎ ꯇꯥꯈꯤꯕꯅꯤ꯫ ꯑꯁꯨꯝꯅ ꯊꯣꯡ ꯑꯗꯨꯒꯤ ꯃꯈꯣꯡꯅ ꯇꯝꯅꯔꯝꯕ ꯑꯀꯤꯕ ꯐꯪꯂꯕ ꯃꯑꯣꯡ ꯀꯌꯥ ꯑꯗꯨꯕꯨꯗꯤ ꯄꯨꯟꯅ ꯐꯈ꯭ꯔꯦ꯫ ꯑꯗꯨꯒ ꯊꯣꯡꯈꯣꯡꯗꯨꯗ ꯊꯣꯛꯂꯤꯕ ꯀꯅꯥꯒꯨꯝꯕꯤ ꯑꯗꯨꯒꯤ ꯃꯇꯥꯡꯗ ꯌꯦꯡꯂꯨꯕ ꯈꯨꯗꯤꯡꯃꯛ ꯃꯥꯏꯕꯁꯤꯡ ꯄꯨꯟꯅ ꯁꯤꯔꯤꯕꯁꯤꯗꯤ ꯀꯔꯤꯒꯤꯅꯣ ꯍꯥꯏꯕꯒꯤ ꯋꯥꯍꯪ ꯑꯃꯗꯤ ꯈꯨꯟꯖꯥꯁꯤꯡꯒꯤ ꯊꯃꯣꯏꯗ ꯑꯗꯨꯝ ꯍꯪꯂꯒ ꯂꯩꯅꯩ꯫ ꯀꯔꯤꯒꯨꯝꯕ ꯀꯥꯟꯗꯁꯨ ꯃꯗꯨꯒꯤ ꯃꯇꯥꯡꯗ ꯋꯥꯔꯤ ꯁꯥꯕ ꯃꯈꯣꯏ ꯀꯤꯅꯩ, ꯄꯥꯈꯠꯅꯩ꯫ ꯋꯥꯔꯤ ꯁꯥꯔꯨꯔꯕꯁꯨ ꯑꯋꯥꯕ ꯈꯨꯗꯣꯡꯊꯤꯕ ꯇꯥꯒꯗ꯭ꯔꯥ ꯍꯥꯏꯗꯨꯅ ꯃꯈꯣꯏ ꯃꯁꯦꯟ ꯄꯪꯈꯟꯗ ꯈꯟꯅꯔꯝꯃꯤ꯫ ꯃꯥꯏꯕ ꯁꯤꯈꯤꯕ, ꯊꯣꯛꯂꯤꯕ ꯊꯧꯗꯣꯛ ꯈꯨꯗꯤꯡꯃꯛꯁꯤꯡ ꯑꯁꯤꯗꯤ ꯑꯇꯩ ꯀꯅꯥꯁꯨ ꯅꯠꯇꯦ, ꯈꯨꯗꯤꯡꯃꯛ ꯂꯩꯁꯦꯝꯕꯅ ꯇꯧꯔꯤꯕ ꯉꯥꯛꯇꯅꯤ꯫ ꯑꯁꯨꯝꯅ ꯐꯃꯨꯡꯗ ꯂꯣꯡꯅ ꯍꯤꯞꯊꯔꯒ ꯁꯥꯟꯇꯣꯁ ꯅꯅꯥꯎꯕꯤꯒꯤ ꯊꯣꯛꯈꯤꯕ ꯊꯧꯗꯣꯛꯁꯤꯡꯒꯤ ꯃꯇꯥꯡꯗ ꯋꯥꯔꯤ ꯃꯊꯪ ꯑꯗꯨꯝ ꯅꯤꯡꯁꯤꯡꯂꯤ꯫ ꯅꯅꯥꯎꯕꯤꯒꯤ ꯊꯋꯥꯏꯅꯁꯨ ꯀꯨꯟꯖꯣ ꯁꯤꯈ꯭ꯔꯦ ꯍꯥꯏꯕꯒꯤ ꯄꯥꯎ ꯇꯥꯔꯕꯅꯤ꯫ ꯅꯅꯥꯎꯕꯤꯅ ꯊꯃꯣꯏ ꯁꯣꯛꯅ ꯍꯥꯏꯔꯝꯈꯤꯕ ꯃꯥꯒꯤ ꯋꯥꯍꯩ ꯀꯌꯥ ꯑꯗꯨꯕꯨ ꯁꯥꯟꯇꯣꯁ ꯇꯨꯝꯕ ꯌꯥꯗꯕ ꯃꯈꯩ ꯑꯗꯨꯝ ꯅꯤꯡꯁꯤꯡꯂꯤ꯫ ꯌꯨꯝꯗꯒꯤ ꯍꯦꯟꯗꯣꯛꯄ ꯌꯥꯗ꯭ꯔꯕꯤ ꯊꯋꯥꯏ ꯑꯗꯨꯅ ꯉꯁꯤꯒꯤ ꯅꯨꯃꯤꯠꯇ ꯁꯥꯟꯇꯣꯁꯀꯤ ꯃꯅꯥꯛ ꯇꯝꯅ ꯂꯥꯛꯑꯝꯂꯒ ꯍꯌꯦꯡ ꯅꯣꯡꯉꯥꯜꯂꯛꯄꯗ ꯃꯥꯒꯤ ꯊꯋꯥꯏꯁꯤ ꯀꯗꯥꯏꯗ ꯂꯩꯔꯨꯒꯅꯤ, ꯀꯔꯤ ꯑꯣꯏꯔꯨꯒꯅꯤ ꯈꯪꯗꯦ ꯍꯥꯏꯕꯒꯤ ꯋꯥ ꯀꯌꯥ ꯑꯗꯣ ꯁꯥꯟꯇꯣꯁ ꯑꯗꯨꯝ ꯅꯤꯡꯁꯤꯡꯂꯤ꯫ ꯍꯧꯖꯤꯛꯇꯤ ꯅꯣꯡꯁꯨ ꯉꯥꯜꯂꯛꯂꯦ꯫ ꯅꯣꯡ ꯉꯥꯜꯂꯕꯅꯤꯅ ꯃꯍꯥꯛ ꯅꯅꯥꯎꯕꯤꯒꯤꯗꯃꯛ ꯃꯇꯦꯡ ꯄꯥꯡꯅꯕ ꯅꯅꯥꯎꯕꯤꯅ ꯂꯩꯔꯤꯕ ꯗꯂꯥꯜ ꯑꯗꯨꯒꯤ ꯃꯅꯥꯛ ꯇꯝꯅ ꯆꯠꯂꯒꯦ ꯍꯥꯏꯗꯨꯅ ꯈꯜꯂꯛꯏ꯫ ꯃꯥꯒꯤ ꯌꯨꯝꯒꯤ ꯃꯤꯁꯤꯡꯗꯁꯨ ꯀꯔꯤꯃꯠꯇ ꯍꯥꯏꯔꯝꯕ ꯇꯧꯗꯦ꯫ ꯑꯗꯨꯒ ꯃꯃꯥꯟꯅꯕ ꯃꯉꯥꯜ ꯑꯃꯗꯤ ꯊꯣꯏꯕꯗꯁꯨ ꯋꯥ ꯑꯃꯠꯇ ꯈꯪꯍꯜꯂꯝꯕ ꯇꯧꯗꯅ ꯁꯥꯟꯇꯣꯁ ꯅꯅꯥꯎꯕꯤꯒꯤ ꯂꯩꯐꯝ ꯇꯝꯅ ꯂꯥꯛꯑꯝꯃꯤ꯫ ꯃꯥꯅ ꯆꯠꯂꯤꯕ ꯅꯨꯃꯤꯠꯇꯨꯅ ꯀꯝꯗꯧꯔꯤ? ꯅꯅꯥꯎꯕꯤꯒꯤ ꯃꯄꯥꯕꯨꯡꯁꯨ ꯃꯥꯒꯤ ꯈꯨꯟꯗ ꯂꯩꯔꯝꯕꯗꯒꯤ ꯃꯐꯝ ꯑꯁꯤꯗ ꯑꯃꯨꯛ ꯂꯥꯛꯄ ꯅꯨꯃꯤꯠꯅꯤ꯫ ꯃꯉꯣꯟꯗꯁꯨ ꯌꯨꯝ ꯑꯗꯨꯒꯤ ꯁꯣ ꯌꯥꯎꯏ, ꯑꯗꯨꯒ ꯁꯥꯟꯇꯣꯁꯇꯁꯨ ꯁꯣ ꯌꯥꯎꯔꯤꯕꯅꯤ꯫ ꯁꯥꯟꯇꯣꯁꯅ ꯒꯦꯠ ꯑꯗꯨꯒꯤ ꯃꯅꯨꯡꯗ ꯆꯪꯂꯛꯄ ꯀꯥꯟꯗꯗꯤ ꯅꯅꯥꯎꯕꯤꯒꯤ ꯃꯄꯥꯕꯨꯡꯁꯨ ꯁꯨꯃꯥꯡꯗ ꯀꯔꯤꯒꯨꯝꯕ ꯊꯕꯛ ꯈꯔ ꯇꯧꯔꯝꯃꯤ꯫ ꯁꯥꯟꯇꯣꯁꯅ ꯍꯦꯛ ꯒꯦꯠꯇꯨ ꯀꯥꯟꯁꯤꯜꯂꯛꯄꯒ ꯃꯊꯛꯇ ꯍꯥꯟꯅ ꯌꯦꯡꯈꯠꯂꯤ꯫ ꯃꯥꯅ ꯌꯦꯡꯈꯠꯄ ꯃꯇꯝꯗ ꯅꯅꯥꯎꯕꯤꯗꯤ ꯗꯂꯥꯜ ꯑꯗꯨꯒꯤ ꯃꯊꯛꯇ ꯂꯩꯕꯗꯤ ꯎꯗꯦ꯫ ꯁꯥꯟꯇꯣꯁ ꯅꯤꯡꯁꯤꯡ ꯃꯥꯡꯖꯤꯡꯅꯩ꯫ ꯃꯥꯕꯨ ꯂꯩꯇꯕ ꯖꯥꯠꯂ ꯍꯥꯏꯕꯒꯤ ꯋꯥꯈꯜ ꯑꯃꯗꯤ ꯈꯜꯂꯛꯏ꯫ ꯉꯔꯥꯡ ꯅꯨꯃꯤꯗꯥꯡ ꯍꯥꯏꯔꯝꯈꯤꯕ ꯃꯐꯝ ꯑꯁꯤꯗꯒꯤ ꯍꯟꯈ꯭ꯔꯕꯗꯤ ꯑꯩꯒꯤ ꯊꯋꯥꯏꯁꯤ ꯀꯗꯥꯏꯗ ꯂꯩꯔꯨꯒꯅꯤ ꯈꯪꯗꯦ ꯍꯥꯏꯕꯗꯣ ꯁꯥꯟꯇꯣꯁ ꯇꯞꯅ ꯆꯪꯂꯛꯄ ꯃꯇꯝꯗ ꯑꯗꯨꯝ ꯅꯤꯡꯁꯤꯡꯉꯤ꯫ ꯁꯥꯟꯇꯣꯁ ꯍꯦꯛ ꯎꯕꯗꯒꯤ ꯅꯅꯥꯎꯕꯤꯒꯤ ꯃꯄꯥꯕꯨꯡ ꯑꯗꯨ ꯌꯦꯡꯊꯣꯔꯛꯏ꯫ ꯑꯗꯨꯒ ꯀꯧꯔꯛꯏ, "ꯑꯦ, ꯏꯕꯨꯡꯉꯣ ꯅꯪ ꯂꯥꯛꯂꯤꯕ꯭ꯔꯥ?" ꯁꯥꯟꯇꯣꯁ ꯏꯪꯅ ꯇꯞꯅ ꯈꯨꯝꯃꯤ, "ꯑꯩ ꯂꯥꯛꯂꯤꯌꯦ ꯄꯥꯕꯨꯡ." ꯃꯄꯥꯗꯨꯅ ꯑꯃꯨꯛ ꯍꯥꯏꯔꯛꯏ, "ꯑꯩꯁꯨ ꯑꯥꯗ ꯊꯕꯛ ꯈꯔ ꯂꯩꯈꯤꯕꯅ ꯃꯇꯝ ꯆꯥꯅ ꯁꯤꯗ ꯂꯥꯛꯈꯤꯗ꯭ꯔꯦ꯫ ꯅꯪꯕꯨ ꯁꯣ ꯄꯤꯕ ꯂꯥꯛꯂꯤꯕ꯭ꯔꯥ? ꯅꯪꯒꯤ ꯃꯊꯛꯇꯕꯨ ꯑꯇꯩ ꯄꯣꯠꯆꯩꯁꯤꯡ ꯀꯥꯍꯧꯕ꯭ꯔꯥꯅꯦ?" ꯁꯥꯟꯇꯣꯁꯅ ꯈꯨꯝꯃꯤ, "ꯑꯩ ꯀꯔꯤꯃꯠꯇ ꯀꯥꯍꯧꯗꯦꯗ, ꯁꯣ ꯄꯤꯕ ꯂꯥꯛꯄꯅꯤ." ꯃꯥꯁꯨ ꯍꯥꯏꯐꯝ ꯈꯪꯗꯕꯗꯒꯤ ꯌꯥꯝꯅ ꯊꯨꯅ ꯈꯨꯝꯈꯤꯕ ꯋꯥꯅꯤ꯫ ꯃꯄꯥꯗꯨꯅ ꯈꯨꯝꯃꯛꯏ, "ꯆꯠꯂꯣ, ꯃꯊꯛꯇ ꯀꯥꯈꯠꯂꯨ, ꯑꯇꯣꯞꯄ ꯄꯣꯠꯆꯩꯁꯤꯡ ꯀꯥꯍꯧꯕ꯭ꯔꯥ ꯌꯦꯡꯉꯨ꯫ ꯅꯪ ꯆꯠꯈꯤꯕꯗꯤ ꯅꯨꯃꯤꯠ ꯀꯌꯥꯅꯤ ꯁꯨꯔꯕ?" ꯁꯥꯟꯇꯣꯁꯅ, "ꯉꯁꯤ 6ꯅꯤꯗꯤ ꯁꯨꯔꯤꯌꯦ ꯄꯥꯕꯨꯡ." "ꯑꯗꯨꯗꯤ ꯑꯩ ꯃꯊꯛꯇ ꯑꯃꯨꯛꯇ ꯀꯥꯔꯨꯒꯦ." ꯑꯁꯨꯝꯅ ꯍꯥꯏꯔꯝꯂꯒ ꯁꯥꯟꯇꯣꯁ ꯃꯊꯛ ꯇꯝꯅ ꯌꯥꯝꯅ ꯊꯨꯅ ꯀꯥꯈꯠꯂꯛꯏ꯫ ꯃꯥꯅ ꯀꯥꯔꯛꯂꯤꯕꯗꯣ ꯑꯇꯩ ꯄꯣꯠꯆꯩ ꯀꯥꯍꯧꯕꯒꯤ ꯅꯠꯇꯦ, ꯅꯅꯥꯎꯕꯤ ꯂꯩꯕ꯭ꯔꯥ, ꯀꯗꯥꯏꯗ ꯂꯩꯕꯅꯣ ꯍꯥꯏꯗꯨꯅ ꯊꯤꯕ ꯂꯥꯛꯂꯤꯕꯅꯤ꯫ ꯃꯊꯛꯇ ꯀꯥꯔꯛꯂꯦ꯫ ꯑꯗꯨꯒ ꯀꯥ ꯈꯨꯗꯤꯡꯒꯤ ꯆꯪꯗꯨꯅ ꯅꯅꯥꯎꯕꯤ ꯍꯥꯏꯗꯨꯅ ꯀꯧꯔꯛꯏ꯫ ꯀꯧꯔꯤꯕꯗꯨꯁꯨ ꯌꯥꯝꯅ ꯀꯟꯅ ꯀꯧꯕ ꯅꯠꯇꯦ, ꯃꯈꯥꯗ ꯃꯄꯥꯕꯨꯡ ꯂꯩꯕꯅꯤꯅ ꯇꯥꯈꯤꯅꯤ ꯈꯟꯕꯗꯒꯤ ꯇꯞꯅ ꯀꯧꯏ꯫ ꯁꯨꯡꯊꯣꯛ ꯊꯣꯔꯛꯇꯦ, ꯀꯗꯥꯏꯗ ꯂꯩꯕꯅꯣ ꯍꯥꯏꯕ ꯈꯪꯗꯦ꯫ ꯁꯥꯟꯇꯣꯁ ꯃꯥꯅ ꯍꯥꯟꯅ ꯇꯨꯝꯂꯝꯕ ꯀꯥ ꯑꯗꯨ ꯇꯝꯅ ꯆꯠꯂꯛꯏ꯫ ꯐꯃꯨꯡꯗ ꯉꯥꯏꯍꯥꯛꯇꯪ ꯐꯝꯃꯤ꯫ ꯐꯃꯨꯡꯗ ꯐꯝꯂꯤꯉꯩ ꯃꯤꯅꯤꯠ 4-5ꯒꯤ ꯃꯇꯨꯡꯗꯗꯤ ꯅꯅꯥꯎꯕꯤ ꯀꯥ ꯑꯗꯨꯗ ꯇꯞꯅ ꯆꯪꯂꯛꯏ꯫ ꯅꯅꯥꯎꯕꯤ ꯆꯪꯂꯛꯄꯒꯤ ꯈꯣꯡꯊꯥꯡ ꯃꯈꯣꯜ ꯑꯗꯣ ꯁꯣꯠ
short adum lore Santosu wakal amadam manglaga lebnina adugi makhol tu taba matamda khangpa khani thore introk matamda di ngasi dina nawbi gi mong matawdo yamna sathi mong mataw mo rame hanadi chumnagi phijonda miyamagi mong matawdo lebni adubu ngasi di angubu phijol lama setlaga masam mana isang sang tam tam chalakpadu ubada Santos aharmada khangi nanawbi gi mittagi mapi tariba awaba magi sakpam madubu uraga Santosu wakan ngai tabna lorbani nongona thawna pi boina Santos phamlibudu hawgalaga nanawbi da munu yelaga wahade nanawbi ai nangi nakta latlabane ngasidi nangi mateng pangge haduna nangi mangda ai leblabane nangi apamba kudimo ai loina pakthokani hayo nangna panglibase lesemba hatbudu natra lesembabu laman khumudu natra aduga atai nangna pambasu aingonda hayo aina punna pakthokani nanawbi kadi mata pakhum pide Santos tang haktang di mitkup tag makai adum yengi Santos na toina hanjin hangi nangi damuk mateng pangmada aigi pusi simangi maksunu adubu ningun na sikraba yamna wani hingliba nangi damuk tadi ai soidana baki lesem baharabu no padu laman khunguni nanawbi na tamna khume ngaiko ai wa khara haige aina pamu kudimak nangna pakthokpa ngamgani harabadi aina haibu wasingsu nangna yabiyo Santos na hangi hayo kari wano nangna haibu kudimak ai lodi yagani nanawbi na hangle tamudi kamdori nangna magi manaka chatpado madi nungaina lehobra aiga matanda kari wari tamai Santos na nangbu amugi matanda kari amta khangdabra nanawbi na aidi yumsidagi thokpa yade aina karamna khangani nangnadi wari kudima loina khangle hai adubu angonda wari sing adudi kari mati likhamde Santos na tamna khume amudo makhom khu choinai aduga ma wangam su thoktre nanawbi na karamna Santos na amugi thoki bathodo sing adugi wari su punna tame aduga amukshu nanawbi na hena ngaklibadi wangang mathoktraba makhum khoinaraba aduna mato karam tawna wari liribuna haduna khaning masingna bu phawri Santos na mana ngakchan ribu kaya adugi pakhum piboina makha tana wari tamai mana se mad iriga thalambu warol singni chedo aingonda pahalakpani magi masanu pising amana chedo puthore aduga warol adugi makhada su mana se nangi Romeo da pahanabani su hairame tamudo ai uba matamda su pangkapta kabe wangang budi ngamdabanina makut ado thakta nitlaga kolom macha ama paraga mana haining basingdo cheduda mathang ire mage su asoiba aranba kaya amalibdo nangi thawain amukta ngakpiyo haduna su khurum jahoe nanawbi wahairu taba matamda mahak puning nuksire Santos na makata na haire aina wari singa sigi maramda aseng makhangna bahang matamda tamu na ingonda kaidongoi desu pakhum pikide adubu nangna yumasida nangi thawaisin leiriba mong mato aduga thong dugi makhong na thokiba thodok singi matangda aina wari kaya mali batambadagi man angang amada che putho halalaga wari du mathang irakpani aduga amukshu mana han iraga thamkiba sesi putholaga pahalakpani amuk hanna miyoiba amagum hingba yararoidaba nangi damuktadi aina sodana baki laman khungani aigi thawai asi tharabsu thana aina laman khungani nanawbina tamna mahare nangna chatpado aisu lake Santos na nangdi yumsidagi thokpa yade habadaini nang karam lakani nanawbi na khumi chaliba khongchalase aigi su aroib khongchatni nangna mabu hatpado imi asipen aina mabu yengani ai nangna tum ilake mahangna hek sikima matungdagidi
ꯑꯩꯒꯤ ꯊꯋꯥꯏ ꯑꯁꯤꯁꯨ ꯂꯩꯔꯝꯂꯦꯟꯗ ꯏꯅꯤꯡ ꯇꯝꯅ ꯇꯤꯟꯈ꯭ꯔꯒꯦ ꯑꯗꯨꯒ ꯑꯩꯅ ꯆꯠꯂꯝꯗꯥꯏ ꯃꯇꯝꯗꯁꯨ ꯑꯩꯒꯤ ꯅꯨꯡꯁꯤꯕ ꯃꯍꯥꯛꯇꯣ ꯏꯃꯤꯠ ꯑꯁꯦ ꯄꯦꯟꯅ ꯌꯦꯡꯖꯍꯧꯒꯦ ꯉꯁꯤꯗꯤ ꯅꯪꯅ ꯑꯩꯒꯤ ꯃꯇꯦꯡ ꯈꯔ ꯄꯥꯡꯕꯤꯔꯣ ꯅꯪꯒꯤ ꯃꯇꯨꯡꯗ ꯑꯩꯕꯨ ꯈꯨꯠ ꯁꯝꯅꯒ ꯄꯨꯕꯤꯌꯣ ꯁꯟꯇꯣꯁ ꯅꯅꯥꯎꯕꯤꯒꯤ ꯋꯥꯍꯩꯁꯤꯡ ꯑꯗꯨ ꯇꯥꯕ ꯃꯇꯝꯗ ꯃꯍꯥꯛ ꯃꯕꯨꯡ ꯅꯨꯡꯁꯤꯕꯅ ꯀꯩꯅꯣꯝꯃ ꯇꯧꯔꯕꯅꯤ ꯑꯗꯨꯝꯅ ꯀꯥ ꯑꯗꯨꯒꯤ ꯃꯅꯨꯡꯗ ꯁꯟꯇꯣꯁꯅ ꯂꯣꯜꯂꯤꯕ ꯁꯣꯏꯔꯣꯜ ꯃꯥꯅ ꯋꯥ ꯀꯌꯥ ꯑꯃ ꯉꯥꯡꯂꯤꯕꯗꯣ ꯅꯅꯥꯎꯕꯤꯒꯤ ꯃꯄꯥꯕꯨꯡ ꯑꯗꯨꯅ ꯃꯊꯛꯇ ꯂꯣꯟꯅ ꯀꯥꯔꯛꯇꯨꯅ ꯂꯨꯝꯗꯨꯅ ꯇꯥꯔꯝꯃꯤ ꯀꯅꯥ ꯑꯃꯠꯇ ꯂꯩꯇꯕ ꯑꯍꯥꯡꯕꯗꯨꯗ ꯁꯟꯇꯣꯁꯅ ꯃꯥꯒꯤ ꯃꯆꯥꯅꯨꯄꯤꯒꯤ ꯃꯤꯡ ꯄꯜꯂ ꯋꯥ ꯀꯌꯥ ꯑꯃ ꯉꯥꯡꯕꯗꯨꯗ ꯃꯄꯥꯕꯨꯡ ꯑꯗꯣ ꯆꯤꯡꯅꯕꯗꯤ ꯌꯥꯝꯅ ꯀꯨꯏꯔꯕꯅꯤ ꯃꯥꯒꯤ ꯌꯨꯝꯁꯤꯗ ꯀꯅꯥꯒꯨꯝꯕꯤ ꯑꯃ ꯊꯣꯛꯏ ꯍꯥꯏꯕꯁꯨ ꯈꯪꯉꯤ ꯑꯗꯨꯕꯨ ꯑꯁꯦꯡꯕ ꯀꯅꯥꯅꯣ ꯍꯥꯏꯕꯗꯤ ꯃꯥꯅ ꯈꯪꯗꯕꯅꯤ ꯑꯗꯨꯕꯨ ꯀꯣꯟꯅꯊꯪꯗꯗꯤ ꯅꯅꯥꯎꯕꯤ ꯍꯥꯏꯗꯨꯅ ꯄꯜꯂꯒ ꯁꯟꯇꯣꯁꯅ ꯂꯃꯟ ꯈꯨꯅꯤꯡꯕꯒꯤ ꯋꯥ ꯀꯌꯥ ꯑꯃ ꯍꯥꯏꯔꯤꯕꯗꯨ ꯇꯥꯕꯗ ꯃꯄꯥꯕꯨꯡ ꯑꯗꯣ ꯐꯠ ꯆꯪꯁꯤꯜꯂꯛꯏ ꯃꯄꯥꯕꯨꯡ ꯑꯗꯨ ꯆꯪꯁꯤꯜꯂꯛꯄꯗꯒꯤ ꯁꯟꯇꯣꯁꯁꯨ ꯋꯥ ꯉꯥꯡꯂꯝꯕꯗꯒꯤ ꯃꯁꯥꯗꯨ ꯇꯤꯡꯉꯛ ꯃꯥꯡꯅꯕꯗꯧꯅ ꯆꯞ ꯂꯦꯞꯄꯤ ꯑꯗꯨꯒ ꯅꯅꯥꯎꯕꯤꯁꯨ ꯃꯄꯥꯕꯨꯡꯗꯨ ꯎꯕꯗꯒꯤ ꯁꯟꯇꯣꯁꯀꯤ ꯃꯅꯥꯛꯂꯣꯝꯗ ꯊꯦꯗꯣꯛꯂꯝꯃꯤ ꯃꯈꯣꯏ ꯑꯅꯤ ꯋꯥ ꯑꯃꯠꯇ ꯉꯥꯡꯈꯤꯗ꯭ꯔꯦ ꯃꯄꯥ ꯑꯗꯨꯅꯗꯤ ꯃꯆꯥꯅꯨꯄꯤꯕꯨ ꯎꯕ ꯅꯠꯇꯦ ꯎꯗ꯭ꯔꯕꯁꯨ ꯀꯥ ꯑꯗꯨꯒꯤ ꯑꯀꯣꯏꯕꯗ ꯃꯄꯥꯕꯨꯡ ꯑꯗꯨꯅ ꯀꯣꯏꯅ ꯂꯩꯔꯒ ꯏꯄꯥꯒꯤ ꯏꯕꯦꯝꯃ ꯅꯅꯥꯎꯕꯤ ꯅꯪꯕꯨ ꯏꯄꯥꯅ ꯀꯧꯔꯤꯕꯁꯤ ꯇꯥꯕ꯭ꯔꯥ ꯀꯔꯤꯅꯣ ꯑꯩꯅ ꯉꯁꯤ ꯇꯥꯔꯤꯕ ꯄꯥꯎ ꯑꯁꯤꯕꯣ ꯏꯄꯥꯒꯤ ꯏꯕꯦꯝꯃ ꯏꯄꯥꯅ ꯀꯧꯕ ꯇꯥꯔꯕꯗꯤ ꯅꯪ ꯑꯃꯨꯛꯇ ꯏꯄꯥꯗ ꯎꯍꯜꯂꯨ ꯀꯩꯗꯧꯕꯒꯦ ꯏꯄꯥꯒꯤ ꯏꯕꯦꯝꯃ ꯋꯥꯍꯩꯁꯤ ꯍꯥꯏꯔꯒ ꯀꯣꯏꯂꯩ ꯂꯩꯗꯨꯅ ꯉꯥꯡꯖꯔꯝꯃꯤ ꯑꯗꯨꯕꯨ ꯃꯥꯒꯤ ꯃꯃꯤꯠꯅꯗꯤ ꯃꯆꯥꯅꯨꯄꯤ ꯑꯗꯨꯕꯨ ꯎꯕ ꯐꯪꯗꯦ ꯃꯄꯥ ꯑꯗꯨꯅ ꯃꯈꯥ ꯇꯥꯅ ꯋꯥ ꯃꯊꯪ ꯉꯥꯡꯂꯤ ꯃꯇꯝ ꯑꯁꯨꯛ ꯀꯨꯏꯕꯁꯦ ꯏꯆꯥꯒꯤ ꯁꯛ ꯎꯔꯛꯇꯕ ꯌꯥꯝꯅ ꯀꯨꯏꯔꯦ ꯑꯗꯨꯕꯨ ꯏꯆꯥꯒꯤ ꯅꯤꯡꯉꯝꯗ꯭ꯔꯕ ꯊꯋꯥꯏ ꯑꯗꯨꯅꯗꯤ ꯃꯄꯥ ꯑꯩꯒꯤ ꯌꯨꯝ ꯑꯁꯤꯗ ꯂꯦꯡꯗꯅ ꯂꯩꯔꯤꯕꯣꯏꯔꯦꯗꯣ ꯏꯄꯥꯒꯤ ꯏꯕꯦꯝꯃ ꯅꯪꯒꯤ ꯅꯁꯛ ꯑꯗꯨ ꯑꯃꯨꯛꯇꯗꯤ ꯏꯄꯥ ꯌꯦꯡꯍꯧꯒꯦ ꯑꯃꯨꯛ ꯊꯣꯔꯛꯑꯣ ꯏꯄꯥꯒꯤ ꯏꯕꯦꯝꯃ ꯋꯥꯍꯩꯗꯣ ꯇꯣꯏꯅ ꯍꯥꯏꯔꯦ ꯑꯗꯨꯕꯨ ꯅꯅꯥꯎꯕꯤꯒꯤ ꯃꯁꯛ ꯑꯗꯨꯗꯤ ꯃꯄꯥꯕꯨꯡꯗ ꯀꯩꯗꯧꯉꯩꯗ ꯎꯍꯜꯂꯛꯇꯦ ꯃꯄꯥꯕꯨꯡ ꯑꯗꯨꯒꯤ ꯋꯥꯈꯜꯗꯁꯨ ꯁꯟꯇꯣꯁ ꯍꯥꯏꯔꯤꯕ ꯅꯨꯄꯥꯁꯦ ꯃꯥꯏꯕ ꯑꯣꯏꯕ꯭ꯔꯥ ꯍꯥꯏꯗꯨꯅ ꯈꯜꯂꯦ ꯃꯥꯅ ꯎꯔꯤꯕ ꯃꯥꯅ ꯋꯥꯔꯤ ꯁꯥꯔꯤꯕ ꯀꯌꯥꯁꯦ ꯁꯟꯇꯣꯁꯁꯤ ꯃꯍꯩ ꯍꯩꯕ꯭ꯔꯥ ꯍꯥꯏꯗꯨꯅꯁꯨ ꯈꯟꯕꯗꯒꯤ ꯃꯄꯥꯕꯨꯡ ꯑꯗꯨꯅ ꯍꯪꯖꯔꯝꯃꯤ ꯏꯕꯨꯡꯉꯣ ꯑꯣꯖꯥ ꯍꯦꯛꯇ ꯀꯧꯔꯒꯦ ꯑꯩꯒꯤ ꯏꯆꯥꯅꯨꯄꯤꯒꯤ ꯃꯁꯛꯇꯨꯕꯨ ꯑꯃꯨꯛꯇ ꯎꯍꯟꯕꯤꯌꯨ ꯀꯩꯗꯧꯔꯒꯦ ꯅꯪꯅ ꯍꯥꯏꯈꯤꯕ ꯅꯪꯅ ꯁꯥꯈꯤꯕ ꯋꯥꯔꯤ ꯈꯨꯗꯤꯡꯃꯛ ꯑꯩ ꯂꯣꯏꯅ ꯇꯥꯍꯧꯏ ꯑꯩ ꯂꯣꯏꯅ ꯈꯪꯉꯤ ꯏꯕꯨꯡꯉꯣ ꯏꯆꯥꯅꯨꯄꯤꯗꯣ ꯑꯃꯨꯛꯇꯗꯤ ꯎꯖꯒꯦ ꯁꯟꯇꯣꯁꯁꯨ ꯀꯔꯤ ꯄꯥꯎꯈꯨꯝ ꯄꯤꯒꯅꯤ ꯃꯄꯥ ꯑꯗꯨꯅ ꯃꯃꯤꯠꯇꯒꯤ ꯏꯔꯥ ꯆꯦꯜꯂꯒ ꯁꯟꯇꯣꯁꯇ ꯋꯥ ꯀꯌా ꯑꯃ ꯍꯥꯏꯔꯤꯕꯗꯣ ꯀꯔꯝꯅ ꯈꯨꯝꯂꯛꯀꯅꯤ ꯈꯨꯝꯐꯝ ꯈꯪꯗ꯭ꯔꯦ ꯁꯟꯇꯣꯁꯅ ꯌꯥꯝꯅ ꯉꯛꯅ ꯀꯔꯤ ꯍꯥꯏꯒꯗꯕꯅꯣ ꯍꯥꯏꯐꯝ ꯈꯪꯗꯅ ꯅꯅꯥꯎꯕꯤꯗ ꯃꯨꯟꯅ ꯌꯦꯡꯂꯤꯉꯩ ꯅꯅꯥꯎꯕꯤꯒꯤ ꯃꯁꯛ ꯑꯗꯣ ꯉꯥꯏꯍꯥꯛꯇꯪꯒꯤ ꯃꯇꯨꯡꯗꯗꯤ ꯃꯥꯒꯤ ꯃꯄꯥꯕꯨꯡꯒꯤ ꯃꯤꯠꯇꯁꯨ ꯎꯍꯜꯂꯛꯏ ꯃꯥꯒꯤ ꯃꯁꯛ ꯑꯗꯨꯃꯛꯇꯤ ꯃꯤꯑꯣꯏꯕ ꯇꯥꯔꯕꯁꯨ ꯇꯣꯉꯥꯟꯕ ꯑꯁꯤꯕ ꯊꯋꯥꯏ ꯑꯣꯏꯕꯒꯤꯔ ꯈꯪꯗꯦ ꯀꯨꯆꯨꯁꯨ ꯃꯤꯒꯤ ꯀꯨꯆꯨꯒ ꯃꯥꯟꯅꯗꯦ ꯑꯗꯨꯒ ꯃꯥꯒꯤ ꯃꯁꯝꯃꯅ ꯃꯃꯤꯠ ꯏꯔꯪ ꯂꯪꯕꯗꯧꯅ ꯇꯧꯏ ꯃꯆꯥꯒꯤ ꯃꯁꯛ ꯑꯗꯨ ꯎꯕ ꯃꯇꯝꯗꯗꯤ ꯃꯄꯥ ꯑꯗꯣ ꯃꯁꯥꯗ ꯑꯀꯤꯕ ꯑꯈꯪꯕ ꯐꯥꯎꯖꯔꯕꯁꯨ ꯃꯆꯥꯒꯤ ꯃꯥꯏꯊꯣꯡ ꯑꯗꯣ ꯎꯕꯗꯗꯤ ꯀꯟꯅ ꯀꯞꯂꯛꯏ ꯃꯆꯥꯕꯨ ꯅꯨꯡꯁꯤꯅ ꯀꯣꯟꯁꯤꯟꯒꯦ ꯍꯥꯏꯅ ꯆꯪꯏ ꯑꯗꯨꯕꯨ ꯅꯅꯥꯎꯕꯤꯒꯤ ꯃꯁꯥꯗꯗꯤ ꯃꯄꯥꯗꯨꯅ ꯊꯦꯡꯕ ꯌꯥꯔꯝꯗꯦ ꯈꯪꯂꯦ ꯃꯤꯀꯨꯞ ꯑꯁꯤꯗ ꯃꯥꯒꯤ ꯃꯆꯥꯅꯨꯄꯤ ꯑꯁꯤ ꯑꯁꯤꯕ ꯊꯋꯥꯏꯅꯤ ꯍꯥꯏꯕ ꯑꯗꯨꯕꯨ ꯀꯔꯝ ꯇꯧꯅ ꯁꯤꯈꯤꯕꯅꯣ ꯍꯥꯏꯕꯗꯨꯗꯤ ꯃꯍꯥꯛ ꯆꯞ ꯆꯥꯅꯗꯤ ꯈꯪꯕ ꯉꯝꯗꯦ ꯀꯞꯂꯒ ꯃꯆꯥꯒꯤ ꯃꯅꯥꯛꯇ ꯂꯦꯞꯂꯒ ꯋꯥ ꯀꯌꯥ ꯑꯃ ꯍꯥꯏꯖꯔꯛꯏ ꯃꯇꯝ ꯑꯁꯨꯛ ꯀꯨꯏꯕꯁꯦ ꯈꯨꯟꯒꯤ ꯃꯤꯑꯣꯏꯁꯤꯡꯅꯗꯤ ꯅꯪꯁꯦ ꯃꯥꯡꯈꯤꯕꯅꯤ ꯐꯠꯇꯕꯁꯤꯡꯅ ꯐꯥꯈꯤꯕꯅꯤ ꯅꯣꯡ ꯅꯠꯇ꯭ꯔꯒ ꯅꯣꯡꯃꯗꯤ ꯅꯪ ꯂꯥꯛꯀꯅꯤ ꯍꯥꯏꯗꯨꯅ ꯋꯥꯔꯤ ꯀꯌꯥ ꯑꯃ ꯇꯝꯃꯤ ꯑꯗꯨꯕꯨ ꯏꯄꯥꯒꯤ ꯊꯃꯣꯏꯅꯗꯤ ꯀꯩꯗꯧꯅꯨꯡꯗꯤ ꯌꯥꯕ ꯂꯩꯈꯤꯗꯦ ꯉꯁꯤꯗꯤ ꯏꯄꯥꯅ ꯈꯜꯂꯝꯕ ꯈꯨꯗꯤꯡꯃꯛꯁꯤꯡ ꯑꯗꯨ ꯆꯨꯝꯂꯦ ꯐꯠꯇꯕꯁꯤꯡꯒꯤ ꯁꯔꯥꯛꯇ ꯅꯍꯥꯛ ꯁꯣꯏꯗꯅꯕꯒꯤ ꯈꯨꯗꯣꯡꯊꯤꯕ ꯑꯣꯏꯔꯝꯒꯅꯤ ꯏꯄꯥꯅ ꯍꯥꯏꯔꯤꯕꯁꯤꯕꯨ ꯇꯁꯦꯡꯅꯃꯛ ꯆꯨꯝꯕ꯭ꯔꯅꯤ ꯏꯄꯥꯒꯤ ꯏꯕꯦꯝꯃ ꯋꯥꯍꯩꯗꯨ ꯍꯥꯏꯔꯛꯄꯗꯅ ꯍꯦꯜꯂꯤ ꯃꯄꯥꯒꯤ ꯈꯣꯟꯖꯦꯜ ꯑꯗꯨ ꯇꯥꯕꯗ ꯅꯅꯥꯎꯕꯤ ꯀꯞꯅ ꯃꯄꯥꯗ ꯄꯥꯎꯈꯨꯝꯗꯤ ꯑꯃꯠꯇ ꯄꯤꯗꯅ ꯃꯄꯤꯗ ꯑꯗꯨꯝ ꯁꯤꯟꯊꯩ ꯃꯥꯒꯤ ꯑꯋꯥꯕ ꯃꯇꯧ ꯑꯗꯨ ꯎꯔꯒ ꯃꯄꯥꯗꯨ ꯊꯃꯣꯏ ꯁꯣꯛꯄꯅ ꯀꯩꯅꯣꯝꯃ ꯇꯧꯔꯦ ꯃꯄꯥꯅꯁꯨ ꯌꯥꯝꯅ ꯈꯪꯅꯤꯡꯅ ꯃꯇꯧ ꯀꯔꯝ ꯇꯧꯅ ꯃꯥꯅ ꯁꯤꯈꯤꯕ ꯀꯔꯝꯅ ꯀꯅꯥꯅ ꯍꯥꯠꯈꯤꯕ ꯍꯥꯏꯕꯒꯤ ꯋꯥꯔꯤ ꯈꯨꯗꯤꯡꯃꯛ ꯃꯆꯥꯅꯨꯄꯤꯗ ꯍꯪꯉꯤ ꯃꯇꯝ ꯑꯗꯨꯗ ꯅꯅꯥꯎꯕꯤꯅ ꯄꯥꯎꯈꯨꯝ ꯄꯤꯗ꯭ꯔꯕꯁꯨ
Santosna mana hangli bo hang du pakum kudima loina pikirame Santosna liba wari singa du taba matamda nanaubi gi mapadi sawbana magi masapumba thakta nikdabani kari tanau robi ai isabu lesemba nang thong sabda hapkiba lesemba nang budi lem tharoi nang lem tharoi aina singdaramba kaya ngasidi kokle nang busu ai isana ningamdana wana sikibigi laman aina khumgani asumna masagi damaktasu mapaduna kanna launa wangang jare mapaduna adumna wangalaga onthorokka matandadi nanawbigi masadu ukiramdre masagi masadu ukidabadagi mapabung aduna koileliduna kujare ipagi bema namu kadai lebano Santosna kume babung masidale masate babung mitta udrabra babung kume ai isab udre isab ubangamdre nanawbina mana uhandabani habigi ingit kayama Santos tore Santosu madupuna musinga du khangmadagi wamata makhata na haidre mana phajaba londa mapabung na tami babung magi masakti yamna kuid uba ngamloi adabu babung na hujik hairiba babung na sholiba thabak singa do asawbani haduna hekta mafong lu yaba nate lona tawgadabani nasaw thajabiyo nasana kudi masinga do pangthokani aina nanawbi hapta makhoi singa do puna lamang khumgani thong makhong adu thokliba nanawbi gi ningamdaba thawai adugi maramda yengkiba maiba kaya babusu leseman hatkibani makhoi kuting makki laman aina soidin makki ngasi nong ni gmrung khumgani babu wadi asidi kana mata daidok pigino nasa nupi nasu hauji aingondi yelaga babung na wadi asigi matangda atopra tamdana bahaduna wa kan haire mapadusu masa nupi na haire bani habadagi punni yarame aduga Santos tasu mana sawbadugi mayina wa kharasu hairame nangna lesemba hatpa magi asibak changado ipari yamathun uhlo isagi dama ipana kudimut loina pigani isana asito asini pango habu kudima ainu loina pigani Santos na kume babung ai babung di kadim tinijarai nawbi gidama aina kadigma khara pakthok phangjabasina aigi punsiga onadi apen ujare ka babung waisi hariga Santos nanawbi ga makhoi ani punna chanaba tawi mapana su Santos da bol pibirame nanawbi chatpi yawi habadi mapana ukibanate asumna nanawbi amadi Santos hojikti lesemba gi lepham magi khongul libla ame lesemba kadai de lebano kadai de bulot libano habadi chapchana khangde basu maga khare pulamma manak nak marilin basingdagi magi maramda hangi haduna makhoi ani lakhirami asumna Santos amadi nanawbi lakku matamda ngasaygi mabu phungkiba mabu hatkiba thong adu manak yarakpada nanawbi magi masadu keno matore masadu haina dabugum tu chumbugum tore Santosna kedorage nangna sadu bu kedorage nanawbi mikup amaromdi karimata pakumpide thong adu mathakta leptuna mabu phungkiba adu mapa chap chana leplega mamit ira chelega adum yengi aduga amuksu yamna luna likli launa cheliba ising adubusu thong adu mathakta leplega yengi Santos magi awabu nungai tabu kudima loina khangi masu karimata haide nanawbina apambu kudima punna pangthokhale aduga khara lapna tamna uriba lampa adomnamu nanawbi yengthore adudagi mathang yengthorok matamda lampa aduga nakalomda u pareng horiba dom tamna mu yengthorok matamdani kanagumba amakak phamlag leribado nanawbi ure madu ubadagi nanawbi thong mathak leplammadagi yamna kanna magi edu tabla laga sengkhirame Santosu nanawbina sengkhibadagi khara laptakna magi matung ine aduga Santosna thong achig manakta laklebadi atai amadagi natte asai le kaisida leiba misingdi lesembaga hana masa khangnabadina magi matangda hangma lakpane aduga asomdana
ꯎ ꯃꯔꯛ ꯑꯗꯨꯗ ꯀꯅꯥꯒꯨꯝꯕ ꯑꯃꯈꯛ ꯐꯝꯂꯤꯕꯗꯨꯒꯤ ꯃꯌꯥ ꯇꯝꯅ ꯅꯅꯥꯎꯕꯤꯗꯤ ꯑꯗꯨꯝ ꯌꯧꯈꯤꯔꯝꯃꯤ꯫ ꯁꯥꯟꯇꯣꯁꯨ ꯈꯔ ꯂꯥꯞꯅ ꯇꯥꯅꯩ꯫ ꯎ ꯑꯗꯨꯒꯤ ꯃꯈꯣꯡꯗ ꯐꯝꯂꯤꯕꯗꯣ ꯑꯇꯩ ꯀꯅꯥꯁꯨ ꯅꯠꯇꯦ, ꯔꯣꯃꯤꯌꯣꯅꯤ꯫ ꯅꯅꯥꯎꯕꯤꯁꯨ ꯉꯁꯤꯅ ꯑꯍꯥꯟꯕꯅꯤ ꯃꯥꯒꯤ ꯅꯨꯡꯁꯤꯖꯕ ꯔꯣꯃꯤꯌꯣ ꯎꯕ꯫ ꯃꯇꯝ ꯑꯁꯨꯛ ꯀꯨꯏꯕꯁꯦ ꯃꯥꯒꯤ ꯃꯄꯥꯕꯨꯡꯒꯤ ꯌꯨꯝꯗꯒꯤ ꯍꯦꯟꯗꯣꯛꯄ ꯌꯥꯗꯅ ꯂꯩꯔꯛꯄꯅꯤꯅ ꯑꯁꯣꯝꯗ ꯊꯣꯛꯄ ꯊꯧꯗꯣꯛꯁꯤꯡ ꯅꯅꯥꯎꯕꯤꯅ ꯀꯔꯤꯃꯠꯇ ꯈꯪꯗꯦ, ꯎꯗꯦ꯫ ꯑꯗꯨꯒ ꯎꯅꯤꯡꯕ ꯔꯣꯃꯤꯌꯣꯒꯤ ꯃꯁꯛ ꯐꯥꯎꯕ ꯃꯥꯅ ꯎꯕ ꯐꯪꯗꯕꯅꯤ꯫ ꯉꯁꯤꯗꯤ ꯔꯣꯃꯤꯌꯣꯒꯤ ꯃꯁꯛ ꯑꯗꯨ ꯎꯕ ꯃꯇꯝꯗ ꯅꯅꯥꯎꯕꯤ ꯄꯪꯀꯞꯇ ꯀꯞꯄꯤ꯫ ꯈꯔ ꯂꯥꯞꯇꯛꯅ ꯎ ꯑꯃꯒꯤ ꯃꯔꯨꯝꯗꯒꯤ ꯃꯥꯕꯨ ꯆꯦꯞꯊ ꯂꯨꯝꯕ ꯂꯨꯝꯕ ꯌꯦꯡꯉꯤ꯫ ꯔꯣꯃꯤꯌꯣꯅ ꯐꯝꯂꯤꯕꯗꯣ ꯑꯇꯣꯞꯄ ꯊꯕꯛ ꯀꯔꯤꯃꯠꯇ ꯇꯧꯕ ꯅꯠꯇꯦ, ꯅꯅꯥꯎꯕꯤꯒꯤ ꯐꯣꯇꯣ ꯑꯃꯈꯛ ꯃꯉꯣꯟꯗ ꯂꯩ꯫ ꯐꯣꯇꯣ ꯑꯗꯨ ꯌꯦꯡꯂꯒ ꯅꯨꯡꯇꯤ ꯅꯨꯃꯤꯠ ꯈꯨꯗꯤꯡꯒꯤ ꯎ ꯑꯁꯤꯒꯤ ꯃꯈꯣꯡꯗ ꯄꯣꯊꯥꯔꯒ ꯃꯍꯥꯛꯅ ꯐꯣꯇꯣ ꯑꯗꯨꯗ ꯋꯥ ꯀꯌꯥ ꯑꯃ ꯉꯥꯡꯉꯤ꯫ ꯄꯥꯎꯈꯨꯝ ꯐꯪꯗ꯭ꯔꯕꯁꯨ ꯃꯥꯒꯤ ꯍꯥꯏꯅꯤꯡꯕꯁꯤꯡ ꯑꯗꯨꯗꯤ ꯑꯗꯨꯝ ꯅꯨꯡꯇꯤꯒꯤ ꯍꯥꯏꯔꯤ꯫ ꯉꯁꯤꯗꯤ ꯃꯥꯅ ꯍꯥꯏꯔꯤꯕꯁꯤꯡ ꯑꯗꯣ ꯅꯅꯥꯎꯕꯤꯅ ꯄꯨꯟꯅ ꯇꯥꯔꯤ, ꯎꯔꯤ꯫ ꯔꯣꯃꯤꯌꯣꯅ ꯍꯥꯏꯔꯤ, ꯅꯅꯥꯎꯕꯤ, ꯃꯇꯝ ꯑꯁꯨꯛ ꯀꯨꯏꯕꯁꯦ ꯅꯪꯒꯤ ꯅꯁꯛ ꯎꯔꯛꯇꯕ ꯌꯥꯝꯅ ꯀꯨꯏꯔꯦ꯫ ꯍꯥꯟꯅꯗꯤ ꯑꯩꯅ ꯊꯕꯛ ꯆꯠꯄ ꯈꯨꯗꯤꯡꯒꯤ ꯅꯪꯒꯤ ꯃꯥꯏꯊꯣꯡ ꯑꯗꯨꯕꯨ ꯎꯖꯔꯒ ꯂꯣꯟꯅ ꯂꯣꯟꯅ ꯅꯪꯕꯨ ꯌꯦꯡꯖꯔꯒ ꯊꯃꯣꯏꯁꯦ ꯀꯌꯥꯗ ꯄꯤꯖꯕꯅꯤ꯫ ꯑꯗꯨꯕꯨ ꯅꯪ ꯀꯗꯥꯏꯗ ꯀꯔꯤꯒꯤꯗꯃꯛ ꯂꯣꯠꯂꯤꯕꯅꯣ, ꯀꯔꯤꯒꯤꯗꯃꯛ ꯂꯩꯔꯤꯕꯅꯣ ꯍꯥꯏꯕ ꯈꯪꯍꯟꯗꯕꯁꯦ ꯅꯪ ꯌꯥꯝꯅ ꯐꯠꯇꯦ꯫ ꯑꯩꯒꯤ ꯊꯃꯣꯏꯗ ꯂꯩꯔꯤꯕ ꯑꯩꯒꯤ ꯍꯥꯏꯅꯤꯡꯕ ꯑꯅꯤꯡꯕ ꯑꯄꯥꯝꯕ ꯈꯨꯗꯤꯡꯃꯛꯁꯨ ꯑꯩ ꯅꯪꯉꯣꯟꯗ ꯀꯔꯤꯃꯠꯇ ꯍꯥꯏꯕ ꯉꯝꯍꯧꯗ꯭ꯔꯦ꯫ ꯑꯩ ꯅꯪꯕꯨ ꯌꯥꯝꯅ ꯅꯨꯡꯁꯤ꯫ ꯑꯩꯒꯤ ꯄꯨꯟꯁꯤ ꯑꯁꯦ ꯅꯪ ꯅꯠꯇꯅ ꯀꯅꯥꯒꯨꯝꯕ ꯅꯨꯄꯤ ꯑꯃꯠꯇ ꯐꯥꯎꯕ ꯑꯩ ꯅꯨꯡꯁꯤꯕ ꯉꯝꯃꯣꯏ꯫ ꯅꯪ ꯑꯃꯨꯛꯇꯗꯤ ꯍꯜꯂꯛꯑꯣ, ꯅꯪ ꯑꯃꯨꯛꯇꯪꯗꯤ ꯊꯣꯔꯛꯑꯣ꯫ ꯀꯗꯥꯏꯗꯕꯨ ꯂꯣꯠꯂꯤꯕꯅꯣ, ꯀꯔꯤꯒꯤꯗꯃꯛ ꯀꯩꯀꯨ ꯂꯣꯠꯂꯤꯕꯅꯣ? ꯅꯪ ꯑꯩꯒꯤ ꯃꯥꯡꯗ ꯊꯣꯔꯛꯑꯣ꯫ ꯑꯩ ꯅꯪꯕꯨ ꯉꯥꯏꯔꯤꯌꯦ꯫ ꯑꯩ ꯅꯪꯕꯨ ꯉꯥꯏꯕꯗ ꯌꯥꯝꯅ ꯋꯥꯔꯦ꯫ ꯑꯩ ꯅꯪꯕꯨ ꯅꯨꯡꯁꯤ, ꯑꯩ ꯅꯪꯕꯨ ꯅꯨꯡꯁꯤ ꯅꯅꯥꯎꯕꯤ꯫ ꯑꯁꯨꯝꯅ ꯍꯥꯏꯔꯒ ꯔꯣꯃꯤꯌꯣ ꯀꯞꯊꯣꯔꯛꯏ꯫ ꯍꯤꯡꯂꯤꯉꯩ ꯃꯇꯝꯗꯗꯤ ꯅꯣꯡꯃꯇ ꯐꯥꯎꯕ ꯅꯨꯡꯁꯤꯕꯒꯤ ꯋꯥꯍꯩ ꯑꯃꯠꯇ ꯐꯥꯎꯕ ꯍꯥꯏꯈꯤꯗꯕ, ꯅꯨꯡꯁꯤ ꯃꯤꯠꯌꯦꯡ ꯀꯔꯤꯃꯠꯇ ꯌꯦꯡꯈꯤꯗꯕ ꯔꯣꯃꯤꯌꯣꯅ ꯉꯁꯤꯗꯤ ꯅꯅꯥꯎꯕꯤꯒꯤ ꯐꯣꯇꯣ ꯑꯗꯨꯕꯨ ꯌꯦꯡꯂꯒ ꯅꯅꯥꯎꯕꯤꯕꯨ ꯅꯨꯡꯁꯤꯕꯒꯤ ꯋꯥ ꯀꯌꯥ ꯑꯃ ꯉꯥꯡꯕ, ꯃꯥꯅ ꯀꯞꯄꯗꯨ ꯎꯕ ꯃꯇꯝꯗ ꯎ ꯃꯔꯨꯝꯗꯒꯤ ꯂꯨꯝꯂꯒ ꯌꯦꯡꯂꯤꯕ ꯅꯅꯥꯎꯕꯤꯒꯤ ꯊꯋꯥꯏ ꯑꯗꯨꯗꯤ ꯊꯋꯥꯏ ꯆꯥꯛꯅ ꯂꯩꯐꯝ ꯈꯪꯗꯦ꯫ ꯃꯍꯥꯛꯁꯨ ꯑꯁꯤꯕ ꯊꯋꯥꯏ ꯑꯣꯏꯔꯁꯨ ꯂꯦꯞꯂꯝꯕꯗꯒꯤ ꯎ ꯑꯗꯨꯒꯤ ꯃꯈꯣꯡꯗ ꯉꯥꯊꯔꯒ ꯇꯞꯅ ꯐꯝꯊꯔꯒ ꯔꯣꯃꯤꯌꯣꯕꯨ ꯀꯧꯔꯒ ꯃꯍꯥꯛ ꯑꯗꯨꯝ ꯀꯞꯂꯛꯏ꯫ ꯃꯥꯅ ꯀꯧꯔꯤꯕꯗꯨꯗꯤ ꯔꯣꯃꯤꯌꯣꯅ ꯀꯔꯤꯃꯠꯇ ꯇꯥꯕ ꯅꯠꯇꯦ, ꯈꯪꯕ ꯅꯠꯇꯦ꯫ ꯑꯗꯨꯕꯨ ꯅꯨꯡꯁꯤꯕ ꯃꯍꯥꯛꯀꯤꯗꯃꯛꯇꯗꯤ ꯊꯋꯥꯏ ꯆꯥꯝꯅ ꯆꯥꯛꯅ ꯅꯥꯎꯕꯤ ꯀꯞꯂꯒ ꯎꯈꯣꯡꯗ ꯉꯥꯊꯔꯒ ꯂꯩꯔꯤ꯫ ꯁꯥꯟꯇꯣꯁꯨ ꯈꯔ ꯂꯥꯞꯅ ꯅꯅꯥꯎꯕꯤꯒꯤ ꯃꯅꯥꯛ ꯇꯝꯅ ꯇꯝꯅ ꯆꯪꯂꯛꯄ ꯇꯟꯖꯥꯅꯤ꯫ ꯍꯌꯦꯡ ꯋꯥꯔꯤ ꯑꯁꯤꯒꯤ ꯑꯔꯣꯏꯕ ꯁꯔꯨꯛ ꯑꯣꯏꯖꯔꯒꯅꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫